Thꯥꯏꯅ ꯃꯃꯥꯡꯉꯩ ꯃꯇꯝ ꯑꯃꯗ ꯈꯨꯜ ꯑꯃꯗ ꯇꯣꯃꯥꯜ ꯀꯧꯕ ꯅꯨꯄꯥ ꯑꯃ ꯂꯩꯔꯝꯃꯤ꯫ ꯇꯣꯃꯥꯜ ꯁꯨꯕ ꯅꯣꯝꯕ ꯌꯥꯝꯅ ꯀꯜꯂꯝꯃꯤ꯫ ꯆꯥꯕ ꯊꯛꯄ ꯋꯥꯠꯂꯝꯗꯦ꯫ ꯇꯣꯃꯥꯜꯒꯤ ꯂꯣꯏꯅꯕꯤꯒꯤ ꯃꯃꯤꯡꯅ ꯑꯁꯪꯕꯤ ꯍꯥꯏꯅ ꯀꯧꯔꯝꯃꯤ꯫ ꯇꯣꯃꯥꯜ ꯑꯃꯗꯤ ꯑꯁꯪꯕꯤꯒꯤ ꯃꯆꯥꯅꯨꯄꯥ ꯑꯃꯁꯨ ꯂꯩꯔꯝꯃꯤ, ꯃꯃꯤꯡꯅ ꯇꯣꯝꯄꯣꯛ ꯍꯥꯏꯅ ꯀꯧꯔꯝꯃꯤ꯫ ꯇꯣꯝꯄꯣꯛ ꯄꯤꯛꯂꯤꯉꯩꯒꯤ ꯃꯇꯝꯗꯒꯤ ꯑꯣꯏꯗꯕ ꯌꯥꯝꯅ ꯉꯥꯡꯂꯝꯃꯤ꯫ ꯑꯣꯏꯗꯕ ꯉꯥꯡꯂꯕꯁꯨ ꯃꯕꯨꯛ ꯃꯄꯥꯎꯗꯤ ꯌꯥꯝꯅ ꯐꯔꯝꯃꯤ꯫ ꯇꯣꯝꯄꯣꯛ ꯑꯣꯏꯗꯕ ꯉꯥꯡꯕꯒꯤ ꯃꯃꯥꯅ ꯌꯥꯝꯅ ꯉꯥꯡꯂꯝꯃꯤ, ꯑꯗꯨꯕꯨ ꯐꯅ ꯉꯥꯡꯂꯕꯁꯨ ꯆꯩꯔꯕꯁꯨ ꯇꯣꯝꯄꯣꯛꯇꯤ ꯑꯣꯏꯗꯕ ꯑꯗꯨꯝ ꯉꯥꯡꯂꯝꯃꯤ꯫ ꯇꯣꯝꯄꯣꯛꯀꯤ ꯃꯄꯥ ꯇꯣꯃꯥꯜꯅ ꯃꯆꯥ ꯇꯣꯝꯄꯣꯛꯄꯨ ꯌꯥꯝꯅ ꯂꯨꯅ ꯇꯧꯔꯝꯃꯤ, ꯃꯆꯥꯅ ꯍꯥꯏꯕꯇꯁꯨ ꯌꯥꯔꯝꯃꯤ꯫ ꯇꯣꯝꯄꯣꯛꯀꯤ ꯃꯃꯥꯗꯤ ꯑꯆꯨꯝꯕ ꯄꯥꯝꯖꯕ, ꯃꯤꯉꯣꯟꯗ ꯀꯥꯏꯖꯗꯕ ꯃꯤ ꯑꯃ ꯑꯣꯏꯔꯝꯃꯤ꯫ ꯇꯣꯝꯄꯣꯛꯇꯣ ꯂꯝꯄꯥꯛꯇ ꯑꯉꯥꯡ ꯃꯌꯥꯝꯒ ꯁꯥꯟꯅꯃꯤꯟꯅꯔꯝꯃꯤ꯫ ꯇꯣꯝꯄꯣꯛꯅ ꯁꯅꯥꯇꯣꯝꯕꯗ ꯑꯁꯨꯝꯅ ꯍꯥꯏꯔꯝꯃꯤ, "ꯁꯅꯥꯇꯣꯝꯕ, ꯅꯪꯁꯦ ꯄꯥꯔꯤꯅꯅꯤꯀꯣ, ꯌꯥꯝ ꯊꯤꯅ ꯐꯨꯕꯤꯅꯤ, ꯑꯗꯨꯅ ꯃꯉꯣꯟꯗ ꯈꯠꯅꯕꯁꯨ ꯍꯧꯔꯛꯀꯅꯨ ꯍꯥꯏꯌꯣꯅ ꯍꯥꯏꯔꯛꯏꯕ." ꯄꯥꯔꯤꯗꯨ ꯁꯥꯎꯅ, "ꯀꯔꯤ? ꯁꯣꯟꯈ꯭ꯔꯕ ꯃꯥꯅ ꯑꯩꯕꯨ ꯐꯨꯅꯤ ꯀꯥꯏꯅ? ꯃꯥ ꯑꯣꯏꯅ ꯑꯩꯅ ꯐꯨꯅꯤ ꯈꯪꯗ꯭ꯔꯤ? ꯑꯗꯨꯗꯤ ꯅꯣꯏꯅꯤ ꯑꯝꯇ ꯉꯝꯊꯣꯛꯅꯍꯧꯗꯅ, ꯑꯗꯨꯗꯤ ꯀꯅꯥꯅ ꯉꯝꯒꯦ ꯍꯥꯏꯕꯗꯣ ꯑꯩꯈꯣꯏꯅꯁꯨ ꯈꯪꯉꯅꯤ꯫ ꯅꯣꯏ ꯌꯦꯡꯉꯨ, ꯑꯩꯅ ꯁꯅꯥꯇꯣꯝꯕꯗꯣ ꯀꯃꯥꯏꯅ ꯐꯨꯒꯦ ꯍꯥꯏꯕꯗꯨ ꯌꯦꯡꯉꯨ." ꯄꯥꯔꯤꯗꯨ ꯁꯅꯥꯇꯣꯝꯕꯒꯤ ꯃꯅꯥꯛꯇꯝꯅ ꯆꯠꯈꯤ꯫ ꯇꯣꯝꯄꯣꯛ ꯅꯣꯛꯂꯒ, "ꯉꯁꯤꯗꯤ ꯀꯨꯝꯍꯩ ꯅꯨꯡꯉꯥꯏꯗꯧꯔꯤ." ꯑꯁꯤ ꯈꯜꯂꯗꯨꯅ ꯇꯣꯝꯄꯣꯛꯇꯨ ꯁꯅꯥꯇꯣꯝꯕꯒꯤ ꯃꯇꯨꯡꯗ ꯏꯟꯅꯔꯛꯏ꯫ ꯁꯅꯥꯇꯣꯝꯕ ꯄꯥꯔꯤꯗ ꯌꯦꯡꯗꯨꯅ, "ꯄꯥꯔꯤ, ꯅꯪꯅ ꯑꯩꯁꯦ ꯌꯥꯝ ꯊꯤꯅ ꯐꯨꯅꯤꯅ ꯇꯣꯝꯄꯣꯛꯇ ꯍꯥꯏꯌꯦ." "ꯑꯩꯗꯤ ꯇꯣꯝꯄꯣꯛꯇ ꯀꯩꯝꯇ ꯍꯥꯏꯈꯤꯗꯦꯅ, ꯇꯣꯝꯄꯣꯛꯅ ꯍꯥꯏꯖꯤꯟꯕ ꯑꯣꯏꯔꯝꯒꯅꯤ." ꯇꯣꯝꯄꯣꯛ ꯄꯥꯔꯤꯗ ꯌꯦꯡꯗꯨꯅ, "ꯅꯪꯅ ꯉꯔꯥꯡ ꯑꯩꯉꯣꯟꯗ ꯍꯥꯏꯗꯨꯗꯤ ꯁꯅꯥꯇꯣꯝꯕꯁꯦ ꯀꯤꯗꯦꯅ. ꯁꯅꯥꯇꯣꯝꯕ, ꯃꯥꯅ ꯉꯔꯥꯡ ꯑꯩꯉꯣꯟꯗ ꯍꯥꯏꯅꯤ." ꯁꯅꯥꯇꯣꯝꯕꯅ ꯄꯥꯔꯤꯗꯣ ꯉꯛꯊꯤ ꯆꯞꯂꯝꯃꯤ꯫ ꯄꯥꯔꯤꯒ ꯁꯅꯥꯇꯣꯝꯕꯒꯗꯣ ꯂꯝꯄꯥꯛ ꯃꯌꯥꯏ ꯑꯗꯨꯗ ꯄꯣꯄꯥ ꯄꯣꯄꯥ ꯐꯨꯗꯅꯔꯛꯏ꯫ ꯑꯇꯩ ꯑꯉꯥꯡꯁꯤꯡ ꯑꯗꯨꯗꯤ ꯀꯨꯝꯍꯩꯒꯨꯝꯅ ꯌꯦꯡꯂꯤ꯫ ꯇꯣꯝꯄꯣꯛꯁꯨ ꯈꯨꯕꯥꯛꯀ ꯈꯨꯗꯨꯅ ꯌꯦꯡꯂꯤ꯫ ꯄꯥꯔꯤꯅ ꯃꯄꯥꯡꯒꯜ ꯈꯔ ꯁꯣꯟꯕꯅꯤꯅ ꯁꯅꯥꯇꯣꯝꯕꯅ ꯄꯥꯔꯤꯕꯨ ꯐꯨꯔꯝꯃꯤ꯫ ꯄꯥꯔꯤꯗꯨ ꯀꯞꯇꯨꯅ, "ꯅꯣꯏ ꯈꯪꯅꯤ, ꯑꯩꯈꯣꯏ ꯃꯥꯗ ꯍꯥꯏꯗꯣꯛꯀꯦ." ꯑꯁꯤ ꯍꯥꯏꯗꯨꯅ ꯄꯥꯔꯤꯗꯨ ꯀꯞꯂꯒ ꯆꯦꯟꯈ꯭ꯔꯦ꯫ ꯇꯣꯝꯄꯣꯛꯁꯨ ꯃꯌꯨꯝꯗ ꯍꯜꯂꯛꯂꯝꯃꯤ꯫ ꯑꯁꯪꯕꯤꯗꯨ ꯏꯃꯨꯡꯗ ꯊꯕꯛ ꯂꯣꯏꯁꯤꯟꯗꯨꯅ ꯂꯩꯔꯝꯃꯤ꯫ ꯃꯆꯥꯅꯨꯄꯥ ꯎꯕꯗ, "ꯍꯩ, ꯉꯁꯥꯏ ꯃꯈꯩ ꯀꯥꯏꯗ ꯆꯠꯂꯨꯏ? ꯌꯨꯝꯒꯤ ꯃꯈꯥꯗ ꯉꯥꯏꯍꯥꯛꯇ ꯐꯥꯎꯕ ꯂꯩꯇꯦꯗ. ꯏꯃꯥꯅꯅꯦ, ꯅꯪꯒꯤ ꯆꯔꯥ ꯋꯥꯅꯅꯕ ꯆꯥꯛ ꯈꯥꯛꯂꯝꯂꯕꯅꯤ, ꯆꯔꯥ ꯋꯥꯟꯊꯣꯛꯎꯔꯣ." ꯇꯣꯝꯄꯣꯛꯁꯨ ꯏꯃꯨꯡꯗ ꯆꯪꯈ꯭ꯔꯦ꯫ ꯇꯥꯟꯖꯥ ꯑꯗꯨꯗ ꯄꯥꯔꯤꯒ ꯄꯥꯔꯤꯒꯤ ꯃꯃꯥ ꯃꯦꯝꯊꯣꯏꯒꯗꯨ ꯊꯣꯡꯒꯥꯜꯂꯣꯝꯗꯒꯤ ꯌꯥꯝꯅ ꯁꯥꯎꯅ ꯆꯪꯂꯛꯏ꯫ ꯑꯁꯪꯕꯤ ꯃꯦꯝꯊꯣꯏꯕꯨ ꯎꯕꯗ, "ꯃꯦꯝꯊꯣꯏ, ꯅꯪ ꯂꯥꯛꯏꯕ꯭ꯔꯣ? ꯅꯠꯇꯦ, ꯅꯪꯅ ꯂꯥꯛꯏꯁꯤꯕꯨ ꯀꯔꯤ ꯂꯩꯔꯒꯦ?" "ꯏꯆꯦ, ꯏꯆꯦꯒꯤ ꯏꯆꯥꯅꯨꯄꯥ ꯇꯣꯝꯄꯣꯛꯅ ꯁꯅꯥꯇꯣꯝꯕꯗ ꯑꯣꯏꯗ ꯄꯥꯗꯕ ꯍꯥꯏꯖꯤꯜꯂꯒ ꯁꯅꯥꯇꯣꯝꯕꯒ ꯏꯆꯥꯒ ꯐꯨꯅꯍꯜꯂꯦ ꯍꯥꯏꯅꯦ, ꯑꯗꯨꯒꯤ ꯍꯥꯏꯒꯦ ꯍꯥꯏꯗꯨꯅ ꯂꯥꯛꯄꯅꯤ꯫ ꯏꯆꯦ, ꯅꯆꯥꯅꯨꯄꯥꯗꯣ ꯈꯔ ꯋꯥꯔꯣ. ꯑꯁꯨꯛ ꯌꯥꯝꯅ ꯑꯉꯥꯡ ꯑꯣꯏꯔꯤꯉꯩ ꯑꯁꯤꯗꯒꯤ ꯑꯣꯏꯗꯕ ꯉꯥꯡꯂꯕꯗꯤ ꯌꯥꯔꯔꯣꯏ." "ꯃꯦꯝꯊꯣꯏ, ꯑꯗꯨꯒꯤ ꯑꯣꯏꯔꯕꯗꯤ ꯁꯥꯎꯒꯅꯨ. ꯏꯆꯦꯅꯦ, ꯇꯣꯝꯄꯣꯛꯇꯣ ꯉꯥꯡꯒꯦ." "ꯏꯆꯦ, ꯃꯇꯨꯡꯗ ꯇꯧꯔꯕꯗꯤ ꯑꯐꯕ ꯑꯣꯏꯔꯣꯏꯀꯣ." ꯑꯁꯤ ꯍꯥꯏꯔꯝꯂꯒ ꯃꯦꯝꯊꯣꯏꯗꯨ ꯃꯆꯥꯅꯨꯄꯥ ꯄꯨꯗꯨꯅ ꯆꯠꯈꯤ꯫ ꯑꯁꯪꯕꯤ ꯏꯃꯨꯡꯂꯣꯝꯗ ꯑꯣꯟꯁꯤꯜꯂꯗꯨꯅ ꯃꯆꯥꯅꯨꯄꯥꯕꯨ ꯀꯧꯔꯝꯃꯤ꯫ ꯇꯣꯝꯄꯣꯛꯁꯨ ꯏꯃꯨꯡꯗꯒꯤ ꯊꯣꯛꯂꯛꯏ꯫ ꯑꯁꯪꯕꯤ ꯃꯆꯥꯅꯨꯄꯥꯗ ꯌꯦꯡꯗꯨꯅ, "ꯍꯩ, ꯅꯪꯅ ꯁꯅꯥꯇꯣꯝꯕꯗ ꯑꯣꯏꯗꯕ ꯍꯥꯏꯖꯤꯜꯂꯒ ꯁꯅꯥꯇꯣꯝꯕꯒ ꯄꯥꯔꯤꯒ ꯐꯨꯅꯍꯜꯂꯦ ꯍꯥꯏꯁꯤꯕꯨ ꯆꯨꯝꯕ꯭ꯔꯣ?" "ꯏꯃꯥ, ꯑꯩꯅ ꯐꯨꯅꯍꯟꯕ ꯅꯠꯇꯦꯗ, ꯃꯣꯏ ꯈꯟꯅꯖꯕꯅꯤ. ꯑꯩꯅ ꯐꯨꯅꯍꯟꯕꯅꯤꯅ ꯀꯅꯥ ꯍꯥꯏꯅꯣ? ꯃꯣꯏꯅ ꯏꯃꯥꯗ ꯍꯥꯏꯖꯤꯜꯂꯤꯅꯤ." "ꯍꯩ, ꯅꯪꯉꯣꯟꯗ ꯏꯃꯥꯅ ꯀꯌꯥꯔꯛ ꯍꯥꯏꯈ꯭ꯔꯦ, ꯑꯣꯏꯗꯕ ꯉꯥꯡꯒꯅꯨ ꯐꯠꯇꯦ ꯍꯥꯏꯅ. ꯅꯪꯅ ꯑꯁꯨꯛ ꯌꯥꯝꯅ ꯑꯣꯏꯗꯕ ꯉꯥꯡꯂꯤꯕꯁꯤꯕꯨ ꯀꯔꯤꯒꯤꯅꯣ?" ꯑꯁꯤ ꯍꯥꯏꯗꯨꯅ ꯑꯁꯪꯕꯤꯅ ꯃꯆꯥ ꯇꯣꯝꯄꯣꯛꯄꯨ ꯐꯨꯔꯝꯃꯤ꯫ ꯇꯣꯝꯄꯣꯛ ꯃꯃꯥꯅ ꯐꯨꯔꯤꯕꯗꯨ ꯀꯞꯄꯗꯤ ꯂꯥꯏꯔꯗꯅ ꯅꯣꯛꯇꯨꯅ ꯂꯩꯔꯝꯃꯤ꯫ ꯇꯥꯟꯖꯥ ꯑꯗꯨꯗ ꯇꯣꯃꯥꯜꯁꯨ ꯊꯕꯛ ꯍꯜꯂꯛꯂꯝꯃꯤ꯫ ꯃꯥꯒꯤ ꯅꯨꯄꯤꯅ ꯃꯆꯥꯅꯨꯄꯥꯕꯨ ꯐꯨꯕꯗꯨ ꯎꯕꯗ, "ꯍꯩ, ꯃꯃꯥ, ꯀꯔꯤꯒꯤꯅꯣꯅꯦ ꯅꯪꯅ ꯏꯆꯥꯕꯨ ꯐꯨꯔꯤꯕꯗꯤ? ꯃꯣꯏ ꯃꯄꯥ ꯍꯟꯕꯤꯔꯛꯑꯦꯗꯅ. ꯅꯆꯥꯅꯨꯄꯥꯁꯦ ꯑꯣꯏꯗꯕ ꯌꯥꯝꯅ ꯉꯥꯡꯒꯗꯧꯔꯤ. ꯁꯅꯥꯇꯣꯝꯕꯗ ꯑꯣꯏꯗꯕ ꯍꯥꯏꯖꯤꯜꯂꯒ ꯄꯥꯔꯤꯒ ꯁꯅꯥꯇꯣꯝꯕꯒꯗꯣ ꯐꯨꯅꯩ ꯍꯥꯏꯗꯅ ꯃꯦꯝꯊꯣꯏꯅ ꯂꯥꯛꯇꯨꯅ ꯍꯥꯏꯔꯝꯂꯤꯕꯅꯤ." "ꯃꯃꯥ, ꯃꯣꯏ ꯈꯟꯅꯔꯒ ꯅꯪꯅ ꯏꯆꯥꯗ ꯐꯨꯔꯤꯕꯗꯤ ꯀꯔꯤꯒꯤꯅꯣ? ꯃꯇꯨꯡ ꯃꯅꯥꯎ ꯏꯆꯥꯗ ꯑꯗꯨꯝꯅ ꯐꯨꯒꯅꯨ. ꯃꯣꯏ ꯃꯄꯥꯅ ꯑꯉꯥꯡꯁꯦ ꯁꯨꯝ ꯀꯟꯈꯠꯂꯒ ꯊꯝꯗꯨꯅ ꯑꯉꯥꯡꯁꯦ ꯃꯥꯡꯂꯕꯅꯤ." "ꯍꯩ, ꯇꯣꯃꯥꯜ ꯑꯩꯒꯤ ꯏꯆꯥꯅꯕꯨ ꯃꯥꯡꯉꯤ ꯍꯥꯏꯕ꯭ꯔꯣ? ꯏꯄꯥꯒꯤ ꯇꯣꯝꯄꯣꯛ, ꯂꯥꯎ, ꯏꯄꯥꯒꯤ ꯏꯃꯨꯡꯗ ꯆꯪꯉꯁꯤ. ꯅꯃꯥꯁꯦ ꯃꯇꯣꯝꯇ ꯁꯨꯃꯥꯡ ꯑꯁꯤꯗ ꯉꯥꯡꯗꯨꯅ ꯂꯩꯖꯍꯧꯔꯁꯅꯨ." ꯑꯁꯤ ꯍꯥꯏꯗꯨꯅ ꯃꯄꯥ ꯃꯆꯥ ꯑꯗꯨ ꯏꯃꯨꯡꯗ ꯆꯪꯈꯤ꯫ ꯑꯁꯪꯕꯤ ꯃꯥꯒꯤ ꯅꯨꯄꯥꯒ ꯃꯆꯥꯒ ꯆꯪꯈꯤꯕꯗꯨ ꯌꯦꯡꯗꯨꯅ, "ꯑꯁꯤꯕꯨ ꯀꯔꯤ ꯃꯄꯥꯅꯣ? ꯃꯆꯥ ꯑꯁꯤꯅ ꯑꯔꯥꯟꯕ ꯇꯧꯔꯝꯕꯒꯤ ꯉꯥꯡꯒꯗ꯭ꯔꯥ ꯍꯥꯏꯔꯒ ꯃꯥꯅ ꯑꯣꯏꯅ ꯑꯉꯥꯡ ꯑꯁꯤꯗ ꯊꯧꯖꯤꯜꯂꯤꯅꯦ. ꯌꯥꯝ ꯅꯨꯡꯉꯥꯏꯔꯣꯏꯗꯧꯔꯤ." ꯑꯁꯪꯕꯤꯁꯨ ꯉꯥꯡꯗꯨꯅ ꯊꯕꯛ ꯑꯗꯨ ꯂꯣꯏꯁꯤꯜꯂꯝꯃꯤ꯫ ꯃꯊꯪꯒꯤ ꯅꯨꯃꯤꯠꯅꯤ꯫
Tomaldo umangda u yanba chatnanaba tawrami. Asangbisu mapuribagi manakta changlaktuna. Moy mapa, ngasidine yumdagi chathopiranu. Ngasidi manghasu kaya nungairamde. Mama, mangi wabu makumang kaishu khalun. Arapada chathokadabasu nate. Umangda u phajaba amata yalugi haiduna tawbani. Ado moy mapa kharadi cheksinbiyu ko. Hoi hoi. Mama, tompok da hogalabadine kari karino mana chana daba khara pibiyu. Ase hairamlaga Tomalso umangda u yanba chatkirami. Tomalso umangda laktuna u phajaba ama khanduna yanba haurami. Khanghaudana mana yaliba u adu mangonda tutharaklami. U aduna nanduna Tomal adu khudak aduda sirami. Umangda singchanba lakpa mi kharana uraduna pau adu asangbida tamlami. Asangbidi pau adu tabada wanthaduna mayam changduna ising chaiduna laknarami. Asamna Lekai mayam changduna Tomalgi aroiba mathau mangam pangthoklami. Asamna matam khara haukre. Asangbi machanupa Tompokpu mapa yaudana yamna wana yoklaklami. Tompoksu chawrakle aduga magi oidaba ngangbadudi haujiksu dum ngangli. Paikhomba do yamna sauna Tompokki mayumda laklami. Paikhomba sumangda leptuna Tompokpu kaurami. Paikhomba na kauribado asangbina taraduna asangbido mapanda tholai. Asangbi paikhomba ubada. Paikhomba nang laklibro. Indomcha Tompok leibra. Laiye kaidaurage. Amta kauthopiro Indomcha. Hoi hoi Indomcha kauthorake. Asangbido imungda changduna machanupa Tompokpu kauthoklami. Tompoksu mamaga punna thorai. Paikhomba Tompokpu ubada sauna. Tompok, nana tauribisi kaino? Asangbi pakhatna. Paikhomba, aikhoi Tompokna kaidauramage. Indomcha, ngasai tushinduna khwang ase tekpani. Aduga Tompokna aikhoi pabada. Migi ingkholda hei huranba chappada udagi taraini haina haijalamdana. Aibo khoi pabana pholinine. Tompokna noklaga. Noi pabana nang phuraga adugam sawidubu kaigino. Mama mapana macha phubabu. Moina phudana kanana phudoino. Noi pabana phuribado nangi dilaibag yamna pharabani. Ase hairamlaga Tompokta chenkhirami. Asangbi Paikhomba da yengduna. Paikhomba, nang sawgan. Indomcha ne Tompokta matung tawdanaba ngangi. Indomcha, Indomcha gi ma yenglaga aina Tompok ase karimata tawbidrabani. Ase hairamlaga Paikhomba su chatkirami. Asangbi wakhalda asumna khalhawi. Aibu masigi angang asibu karam haina ngangnarasigene aibo. Asangbi su mathayamna sarami. Tompokna asum lakpada makhoi khulgi makura thokpa amaga mau amaga wari saduna leibadu Tompokna urami. Madu ubada Tompokna khali. Asibu khura phaijauga ine kabuklega natrane. Moyanina sanarisibu kari wari boirijan. Wari yamna nungaiba mari lummaga butaruge. Ase haiduna marum amada laishinduna makhoi anina sanariba wari adu tarami. Phaijauna kabukle Thaina aikhoina pakhang leisa oiringai matamado haujikta yamna nungshire. Nangnaga leisaringaiда phajakhiba sakto. Adubudi tadasu naha oiringai sak phajabada hainaramidudi. Adu kabukle nangna atopa nupada chenkhibada ai kayam nungaikhide. Kapsu yamna kapki. Tada aisu chenga haiduna chenkhiba nateda. Soikhibani. Ainasu tadabudi yamna nungsijakhibani. Makogi waridu tabada Tompokna asumna khalami. Oh, moyani gisi achikpasida nushi wari sanariba kaidunine. Khura phaijau nang khangani. Indomcha tamphada haidougi. Ase khanduna Tompoktu chatkirami. Tompoktu tamphagi manakta laktuna asumna hairami. Indomcha khura phaijau do ine kaboklega achikpada nushi wari sanahobani. Khura na ine kaboklega nushi bawa kaya amasu haihobani. Tompok, nana hariba mayam asibu asengbarane. Asengmani Indomcha, aina Indomcha da kaidobai oidaba ngangdoino. Aina urukpasing aduni, aina Indomcha da tamlise. Magi kabokle haibi aphaubiduga nushi wari sahawi haiba. Handa halakisano, madugi hanubado nungainiba ma. Ngasi tampha kanano haibado khanghangiba ma. Ado Indomcha, adudi ai muk chananaba tawrage. Hoi hoi, chalo. Tompoksu nok-noktuna chatkirami. Tamphado isau langduna leirami. Tanja aduda phaijausu machinda isai ngangladuna halakrami. Madu ubada
Tamphana, Ngasidi hanubase, isayga yamna ngangidana. Wakal yamna nungayba malida. Hey, Mama, isay ngangdaba kuiri haiduna ngangmanine. Ajikpa mafamda kaboklega nungsiwari sanabadudabu kari hainaraage. Kari nuni Mama nangna hairiba mayamaduba. Hay hanuba, nangga kaboklega ajikpada nungsiwari sanahawi haibagi pawado, ay loina tarabani. Namaw panglaba nangna nupiga sukoidana. Hey, Mama, ay nakadaya nupi koige ha. Adudi nang kaboklega unade hayuni. Ay na thaba halakpada, lambida kaboklega do, thengnadana, wari ngahak sanare. He hanuba, nang kaboklega do koiri natro. Ay hojing mai ipamda chakani. Nang kaboklega phawbiduga nang nungaina lehora isini nang. Hey, Mama, nangoda kanana kari tamsilamage. Aiga kaboklega sanariba warido ijamjamba warini he. He hanuba, nangga kaboklega sanaba wari pomba tompokna aingonda sitnana tamlamlabani. Mama, tompok haiba achumba ngangba haitraba ngang aduna hairaga nangna thajaribani ne. Tompokna oidaba nganglabasu nangga kaboklega unabadudi chumba natro. Ai chakhini nangi nayu masida pikup amata phawba leiroi. Asi hairaga tamphadu chatkirami. Phaisauna khamnanaba tawrabasu tamphana yaramde. Tamphasu mapamda chatkirami. Phaisau sauna Tompok nang khangani. Aigi nupida oida padaba kaya ama tamsilaga khanahan nang ngasidi khangani. Phaisau do yamna sauna Tompok khoida laklammi. Phaisau Tompok khoigi mayum yobaga khonjel khara chauna Tompok pu kanna kaurami. Asangbisu imungda thabak loisinduna leirambadagi Phaisau kaubudu taraduna mapanda tholai. Phaisau leptuna leiramba adu ubada. Phaisau kari leire. Ngasi nangna thajadana lakbo ba. Itaima, Tompok lebra. Leirabadi amda kauthokpiro. Phaisau, Tompok tinga sai thokibadagi hanjilaktrine. Kaidoba yaurabage itaimada hayudana. Itaima, Tompokna nanaw nupida oida padaba kaya ama tamsilaga nanaw nupi ibani khanahalibani. Nanaw nupi adusu sawbadagi mapamda chakre. Haima, kari nune harisibo. Nate Phaisau, Tompokna tamphada kari haijalamnibado haibanine. Achikpada kaboklega aiga nungsiwari sahawi haiduna nanaw nupida haijalamnibani. Nanaw nupida sawraga mapamda chakre. Imaipima, kayadanu yenguni he. Aibu masibu kamaina ngangnadoinoba. Phaisau, nang sawganuko. Itaimane, Tompokto chaige. Tamphadasune itaimana sengtoke. Itaima, khulasi mi singase luna sawnarabani. Itaimagi ma yenglaga kaimada tawbidrabani. Ibungo, itaima matungda tawdanaba ngangagi. Phaisau su chatkirami. Asangbido matha sana dari aduda famle. Ngaihak leibaga Tompokto thongalomdagi changlai. Asangbi machabu ubada khara sauna. Hey, nang nandom jatam phada kari hairui. Ima, aidi indom jatam phada kaisu haidena. Nang nandom jatam phada oida padaba kaya ama haijalambadagi. Nangi kuraga khatnabadagi sauduna mapamda chakre haina hai. Imagi bungo, nang mo oidaba ngangbudu to okaidobage. Oidaba ngangbra haibabune, nongmadi awafamda tagani ko. Hoima, ai ngangnaroiba. Adoima, ai charawanaba chak lehoriba natro. Lehoribani. Tompokto imungda changki. Kuladada lariba mi singna Tompokpo yamna sawnarami. Tompokna oida padaba mayam ama haijinduna khanahanba kainahanba tawrami. Mau kharasu asumna wari sanarami. Magi Tompok hairiba angang asina tawribasibu karino. Makhoi mamaduna machase kari mata yengsindraba jala haibanida. Tompokna kaimuk tawramage. Ho ngarangdo nakhoi nataida Tompokna aigi maramda oida padaba mayam ama haijalami aidanane. Noina taina aise halamgadawri. Tompokna itaida kari mo haijalamino iche. Ho nupa nahaga noktana lehawi haidanane tamsilamlibanidana. Iche naga lekai koiba khara pamjare. Ngarangdine nataina phuramgadawba samnada litliko. Ho aikoi nupadasu kari no tamsilamdanane. Aikoi dainawsu khanaribani. Tompokse khulasidagi tanthokrabadi wayama sangkadabani. Asamna mausing ado wari sanarami. Nongma Tompokna khulakpagi ingkolda hai hekpa changlakpada khulakpiga manungda ngangnaribadu tarami. Khulakpana khulakpida. Nupi,
ꯅꯪꯁꯦ ꯑꯣꯟꯊꯣꯛꯅꯁꯨ ꯅꯊꯤꯕꯣꯡ ꯂꯥꯎꯈ꯭ꯔꯦꯗ ꯑꯩꯅ ꯉꯔꯥꯡ ꯀꯩꯊꯦꯜꯗꯒꯤ ꯂꯩꯔꯛꯄ ꯍꯩꯁꯤꯡ ꯑꯗꯨꯕꯨ ꯂꯣꯏꯅ ꯍꯦꯛ ꯆꯥꯊꯣꯛꯑꯝꯃꯤ ꯏꯁ ꯑꯩꯕꯨ ꯊꯤꯕꯣꯡ ꯂꯥꯎꯏ ꯀꯀꯥꯏꯗꯅ ꯍꯩꯗꯣ ꯏꯊꯟꯇꯅ ꯆꯥꯕ ꯅꯠꯇꯦ ꯑꯩꯉꯣꯟꯗꯅꯦ ꯈꯠꯅꯕ ꯌꯥꯝꯅ ꯍꯧꯔꯛꯂꯕꯗꯤꯅꯦ ꯌꯨꯝ ꯑꯁꯤꯗ ꯂꯩꯍꯜꯂꯣꯏꯗꯕꯅꯤ ꯑꯦ ꯀꯔꯤ ꯑꯩꯕꯨ ꯌꯨꯝ ꯑꯁꯤꯗ ꯂꯩꯍꯜꯂꯣꯏ ꯀꯥꯏꯅ ꯍꯥꯏꯖꯕꯒꯁꯨ ꯁꯥꯔꯤꯅꯦ ꯌꯨꯝ ꯑꯁꯤꯕꯨ ꯅꯣꯏ ꯅꯄꯥꯒꯤ ꯌꯨꯝꯂꯣ ꯌꯨꯝ ꯑꯁꯦ ꯑꯩꯒꯤꯅꯦ ꯑꯩꯒꯤ ꯈꯨꯂꯥꯛꯄꯒ ꯈꯨꯂꯥꯛꯄꯤꯒ ꯍꯥꯏꯅꯔꯤꯕ ꯑꯗꯨ ꯇꯥꯕꯗ ꯇꯣꯝꯄꯣꯛꯅ ꯑꯁꯨꯝꯅ ꯈꯜꯂꯝꯃꯤ ꯏꯄꯥ ꯈꯨꯂꯥꯛꯄꯁꯦ ꯏꯃꯥ ꯈꯨꯂꯥꯛꯄꯤꯅ ꯌꯨꯝꯗꯒꯤ ꯇꯥꯟꯊꯣꯛꯇꯧꯔꯕ ꯁꯤꯗꯤ ꯌꯥꯝ ꯅꯨꯡꯉꯥꯏꯕ ꯄꯥꯎꯅꯤꯅ ꯑꯩ ꯑꯃꯨꯛꯇ ꯇꯝꯃꯨꯈꯤꯒꯦ ꯇꯣꯝꯄꯣꯛꯇꯣ ꯊꯦꯡꯅꯕ ꯃꯤꯗ ꯄꯥꯎ ꯑꯗꯨ ꯇꯝꯂꯝꯃꯤ ꯈꯨꯂꯥꯛꯄꯤꯅ ꯈꯨꯂꯥꯛꯄꯕꯨ ꯌꯨꯝꯗꯒꯤ ꯇꯥꯟꯊꯣꯛꯄꯒꯤ ꯄꯥꯎ ꯑꯗꯨ ꯁꯔꯥꯁꯜꯂꯝꯃꯤ ꯃꯧ ꯑꯃꯅ ꯏꯆꯦ ꯑꯩꯈꯣꯏꯒꯤ ꯈꯨꯂꯥꯛꯄꯗꯣ ꯈꯨꯂꯥꯛꯄꯤꯅ ꯌꯨꯝꯗꯒꯤ ꯇꯥꯟꯊꯣꯛꯈ꯭ꯔꯦ ꯍꯥꯏꯅꯔꯤꯕ ꯑꯁꯤꯕꯨ ꯆꯨꯝꯂꯕ꯭ꯔꯥ ꯈꯪꯗꯦꯅꯦꯍꯦ ꯑꯩꯁꯨ ꯑꯩꯈꯣꯏꯒꯤ ꯈꯨꯂꯥꯛꯄꯗꯣ ꯈꯨꯂꯥꯛꯄꯤꯅꯕꯨꯗꯤ ꯉꯝꯕꯅꯤ ꯈꯨꯂꯥꯛꯄꯤꯅ ꯌꯥꯝꯅ ꯊꯤꯅ ꯐꯨꯕꯤ ꯃꯥꯜꯂꯦ ꯑꯩꯈꯣꯏ ꯈꯨꯂꯥꯛꯄꯁꯦ ꯃꯕꯨꯛꯁꯨ ꯀꯌꯥ ꯐꯠꯇꯦ ꯃꯥꯅ ꯅꯨꯡꯉꯥꯏꯔꯤꯕꯁꯦ ꯂꯥꯏꯔꯕꯁꯤꯡꯒꯤ ꯏ ꯊꯛꯂꯒ ꯅꯨꯡꯉꯥꯏꯔꯤꯕꯅꯤ ꯃꯥꯅꯤ ꯍꯌꯦꯡ ꯃꯥꯁꯨꯅꯦ ꯁꯤꯐꯝ ꯅꯥꯐꯝ ꯈꯪꯗꯅ ꯁꯤꯒꯗꯧꯔꯤꯕꯅꯤ ꯑꯁꯨꯝꯅ ꯃꯧꯁꯤꯡ ꯑꯗꯨ ꯋꯥꯔꯤ ꯁꯥꯟꯅꯔꯝꯃꯤ ꯄꯥꯎ ꯑꯗꯨ ꯑꯁꯨꯝ ꯁꯟꯗꯣꯛꯈꯤꯕꯅ ꯈꯨꯂꯥꯛꯄꯒꯤ ꯅꯥꯀꯣꯡ ꯌꯧꯔꯝꯃꯤ ꯄꯥꯎꯗꯨ ꯇꯥꯕꯗ ꯈꯨꯂꯥꯛꯄꯗꯨ ꯌꯥꯝꯅ ꯁꯥꯎꯔꯝꯃꯤ ꯄꯥꯎ ꯑꯗꯨ ꯀꯅꯥꯅ ꯁꯟꯗꯣꯛꯄꯅꯣ ꯍꯥꯏꯗꯨꯅ ꯈꯨꯂꯥꯛꯄꯅ ꯊꯤꯒꯠꯂꯝꯃꯤ ꯇꯣꯝꯄꯣꯛꯅ ꯁꯟꯗꯣꯛꯄ ꯑꯣꯏꯔꯝꯕ ꯑꯗꯨꯗ ꯈꯨꯂꯥꯛꯄꯗꯨ ꯇꯣꯝꯄꯣꯛꯀꯤ ꯌꯨꯝꯗ ꯌꯥꯝꯅ ꯁꯥꯎꯅ ꯂꯥꯛꯂꯝꯃꯤ ꯃꯁꯥ ꯐꯕ ꯃꯤ ꯈꯔꯁꯨ ꯂꯣꯏꯅꯔꯛꯂꯝꯃꯤ ꯈꯨꯂꯥꯛꯄꯒꯤ ꯃꯤꯁꯤꯡ ꯑꯗꯨꯅ ꯌꯨꯝꯁꯤꯕꯨ ꯃꯤ ꯂꯩꯕ꯭ꯔꯣ ꯂꯩꯔꯗꯤ ꯃꯄꯥꯟꯗ ꯊꯨꯅ ꯊꯣꯛꯂꯣ ꯏꯄꯥ ꯈꯨꯂꯥꯛꯄ ꯂꯥꯛꯏꯌꯦ ꯈꯨꯂꯥꯛꯄ ꯂꯥꯛꯏ ꯍꯥꯏꯕꯗꯨꯗ ꯑꯁꯪꯕꯤꯗꯨ ꯄꯥꯈꯠꯂꯝꯃꯤ ꯈꯨꯂꯥꯛꯄ ꯂꯥꯛꯏ ꯍꯥꯏꯕ ꯑꯩꯒꯤ ꯏꯆꯥ ꯇꯣꯝꯄꯣꯛꯅ ꯀꯔꯤ ꯑꯃꯨꯛ ꯇꯧꯔꯝꯂꯕꯖꯥꯠꯅꯣ ꯑꯩ ꯃꯄꯥꯟꯗ ꯊꯣꯛꯇꯨꯅ ꯍꯪꯂꯨꯔꯒꯦ ꯑꯁꯪꯕꯤꯗꯨ ꯃꯄꯥꯟꯗ ꯊꯣꯛꯂꯛꯏ ꯑꯁꯪꯕꯤꯅ ꯉꯁꯤ ꯊꯥꯖꯗꯅ ꯈꯨꯂꯥꯛꯄꯅ ꯂꯥꯏꯔꯕ ꯌꯨꯝ ꯑꯁꯤꯗ ꯂꯦꯡꯕꯤꯔꯛꯄꯕꯨ ꯀꯔꯤ ꯂꯩꯔꯕꯒꯦ ꯇꯣꯝꯄꯣꯛ ꯍꯥꯏꯔꯤꯕꯁꯤ ꯅꯪꯒꯤ ꯅꯆꯥꯅꯨꯄꯥꯔꯥ ꯃꯥꯅꯤ ꯈꯨꯂꯥꯛꯄ ꯑꯩꯒꯤ ꯏꯆꯥꯅꯨꯄꯥꯅꯤ ꯇꯣꯝꯄꯣꯛꯅ ꯀꯔꯤ ꯇꯧꯔꯝꯂꯕꯒꯦ ꯅꯪꯒꯤ ꯅꯆꯥ ꯑꯣꯏꯔꯦ ꯅꯆꯥꯗꯣ ꯀꯧꯊꯣꯔꯛꯑꯣ ꯑꯩ ꯋꯥꯔꯤ ꯁꯥꯒꯦ ꯈꯨꯂꯥꯛꯄ ꯏꯆꯥꯗꯤ ꯉꯁꯥꯏ ꯊꯣꯛꯈꯤꯕꯗꯒꯤ ꯌꯨꯝꯗ ꯍꯟꯖꯤꯜꯂꯛꯇ꯭ꯔꯤꯌꯦ ꯅꯪꯒꯤ ꯅꯆꯥꯅꯨꯄꯥ ꯑꯗꯨꯅ ꯑꯩꯒꯤ ꯅꯨꯄꯤꯅ ꯑꯩ ꯑꯁꯦ ꯌꯨꯝꯗꯒꯤ ꯇꯥꯟꯊꯣꯛꯑꯦ ꯍꯥꯏꯗꯨꯅ ꯁꯟꯇꯣꯛꯂꯝꯂꯤꯕꯅꯤ ꯈꯨꯂꯥꯛꯄ ꯑꯩꯒꯤ ꯃꯔꯝꯗ ꯑꯣꯏꯗ ꯄꯥꯗꯕ ꯉꯥꯡꯕꯒꯤ ꯅꯆꯥꯅꯨꯄꯥꯗꯣ ꯈꯨꯜ ꯑꯁꯤꯗ ꯂꯩꯕ ꯌꯥꯔꯣꯏ ꯉꯁꯤꯃꯛ ꯈꯨꯜ ꯑꯁꯦ ꯊꯥꯗꯣꯛꯇꯨꯅ ꯆꯠꯈꯤꯒꯗꯕꯅꯤ ꯑꯁꯪꯕꯤ ꯈꯨꯂꯥꯛꯄꯒꯤ ꯋꯥꯗꯨ ꯇꯥꯕꯗ ꯃꯈꯨꯠ ꯂꯣꯟꯅꯗꯨꯅ ꯍꯥꯏꯖꯔꯝꯃꯤ ꯈꯨꯂꯥꯛꯄ ꯏꯆꯥꯕꯨ ꯈꯨꯜ ꯑꯁꯤꯗꯒꯤ ꯇꯥꯟꯊꯣꯛꯄꯤꯒꯅꯨ ꯑꯩꯒꯤꯗꯤ ꯏꯆꯥ ꯅꯠꯇꯅ ꯀꯅꯥꯁꯨ ꯂꯩꯇꯦ ꯈꯨꯂꯥꯛꯄ ꯑꯩꯅ ꯍꯥꯏꯈ꯭ꯔꯕꯗꯤ ꯂꯣꯏꯔꯦ ꯑꯩꯅ ꯍꯥꯏꯔꯤꯕꯁꯤ ꯏꯟꯗ꯭ꯔꯗꯨꯅ ꯀꯔꯤꯒꯨꯝꯕ ꯅꯆꯥꯅꯨꯄꯥ ꯑꯗꯣ ꯌꯨꯝ ꯑꯁꯤꯗ ꯂꯩꯍꯜꯂꯝꯕ ꯊꯣꯛꯂꯕ ꯑꯩꯕꯨ ꯐꯠꯇꯦ ꯍꯥꯏꯒꯅꯨ ꯑꯁꯤ ꯍꯥꯏꯔꯝꯂꯒ ꯈꯨꯂꯥꯛꯄꯗꯨ ꯆꯠꯈꯤꯔꯝꯃꯤ ꯑꯁꯪꯕꯤꯗꯨ ꯃꯆꯥꯒꯤ ꯈꯟꯕꯗ ꯀꯞꯆꯔꯝꯃꯤ ꯉꯥꯏꯍꯥꯛ ꯂꯩꯕꯒ ꯇꯣꯝꯄꯣꯛꯁꯨ ꯃꯌꯨꯝꯗ ꯍꯜꯂꯛꯂꯝꯃꯤ ꯑꯁꯪꯕꯤ ꯇꯣꯝꯄꯣꯛꯄꯨ ꯎꯕꯗ ꯏꯃꯥꯒꯤ ꯏꯕꯨꯡꯉꯣ ꯅꯪꯅ ꯏꯃꯥꯅ ꯋꯥꯅꯅꯕ ꯑꯗꯨꯝ ꯇꯧꯔꯤꯕꯁꯤꯕꯨ ꯀꯔꯤꯒꯤꯅꯣ ꯀꯔꯤꯒꯤꯅꯣ ꯅꯪꯅ ꯈꯨꯂꯥꯛꯄꯒꯤ ꯃꯔꯝꯗ ꯃꯤꯉꯣꯟꯗ ꯑꯣꯏꯗꯕ ꯉꯥꯡꯂꯨꯔꯤꯕ ꯑꯗꯨꯕꯣ ꯈꯨꯂꯥꯛꯄ ꯂꯥꯛꯇꯨꯅ ꯅꯪꯕꯨ ꯈꯨꯜ ꯑꯁꯤꯗ ꯂꯩꯕ ꯌꯥꯔꯣꯏ ꯍꯥꯏꯅ ꯍꯥꯏꯔꯝꯃꯤ ꯏꯃꯥ ꯑꯩꯗꯤ ꯉꯥꯏꯍꯥꯛ ꯅꯨꯡꯉꯥꯏꯅꯕ ꯐꯥꯒꯤ ꯇꯧꯔꯨꯕꯅꯤ ꯈꯨꯂꯥꯛꯄꯅ ꯑꯩꯕꯨ ꯈꯨꯜ ꯑꯁꯤꯗ ꯂꯩꯕ ꯌꯥꯔꯣꯏ ꯍꯥꯏꯔꯕꯅꯤꯅ ꯅꯆꯥ ꯈꯨꯜ ꯑꯁꯤ ꯊꯥꯗꯣꯛꯇꯨꯅ ꯆꯠꯂꯒꯦ ꯏꯃꯥꯒꯤ ꯇꯣꯝꯄꯣꯛ ꯃꯗꯨ ꯌꯥꯗꯦ ꯏꯃꯥ ꯈꯨꯂꯥꯛꯄꯒꯤ ꯃꯅꯥꯛꯇ ꯆꯠꯇꯨꯅ ꯈꯨꯂꯥꯛꯄꯒꯤ ꯃꯈꯣꯡ パイꯗꯨꯅ ꯏꯃꯥ ꯍꯥꯏꯖꯔꯨꯒꯦ ꯏꯃꯥ ꯀꯔꯤꯒꯤ ꯏꯃꯥꯅ ꯈꯨꯂꯥꯛꯄꯗ ꯂꯥꯜꯂꯦ ꯍꯥꯏꯖꯒꯗꯧꯔꯤꯕꯅꯣ ꯄꯨꯝꯅꯃꯛ ꯑꯁꯦ ꯅꯆꯥꯅ ꯊꯣꯛꯍꯟꯕꯅꯤ ꯅꯆꯥ ꯈꯨꯜ ꯑꯁꯤ ꯊꯥꯗꯣꯛꯇꯨꯅ ꯆꯠꯈ꯭ꯔꯕꯗꯤ ꯄꯨꯝꯅꯃꯛ ꯐꯔꯅꯤ ꯑꯁꯤ ꯍꯥꯏꯔꯝꯂꯒ ꯇꯣꯝꯄꯣꯛꯇꯨ ꯈꯨꯜ ꯑꯗꯨ ꯊꯥꯗꯣꯛꯇꯨꯅ ꯆꯠꯈꯤ ꯑꯁꯪꯕꯤꯅ ꯃꯆꯥꯕꯨ ꯈꯥꯝꯅꯅꯕ ꯍꯣꯠꯅꯔꯕꯁꯨ ꯇꯣꯝꯄꯣꯛꯅ ꯌꯥꯔꯝꯗꯦ ꯑꯁꯪꯕꯤꯗꯨ ꯀꯞꯇꯨꯅ ꯃꯆꯥꯒꯤ ꯃꯥꯏꯀꯩ ꯌꯦꯡꯗꯨꯅ ꯂꯩꯍꯧꯏ ꯇꯣꯝꯄꯣꯛ ꯃꯈꯣꯏꯒꯤ ꯈꯨꯜ ꯑꯗꯨꯗꯒꯤ ꯌꯥꯝꯅ ꯂꯥꯞꯅ ꯂꯥꯛꯂꯝꯃꯤ ꯅꯨꯃꯤꯠꯁꯨ ꯄꯨꯡꯇꯥ ꯇꯥꯔꯦ ꯇꯣꯝꯄꯣꯛ ꯑꯁꯨꯝ ꯂꯥꯛꯄꯗ ꯎꯃꯪ ꯃꯅꯨꯡ ꯌꯧꯔꯛꯂꯝꯃꯤ ꯎꯃꯪ ꯃꯅꯨꯡ ꯑꯗꯨꯗ ꯅꯨꯄꯥ ꯃꯆꯥ ꯑꯅꯤꯈꯛ ꯂꯦꯞꯇꯨꯅ ꯂꯩꯔꯤꯕꯗꯨ ꯇꯣꯝꯄꯣꯛꯅ ꯎꯔꯝꯃꯤ ꯃꯈꯣꯏ ꯑꯅꯤꯅ ꯁꯥꯟꯅꯔꯤꯕ ꯋꯥꯔꯤꯗꯨ ꯇꯣꯝꯄꯣꯛꯅ ꯇꯥꯔꯝꯃꯤ नुपा अमना मित्रंगी पुखरी असिदा खुरागे असिबा हक्चांग असे थाददुना हिंकलक्प्रा हाइदुना येंगलसि खुराना हिंगलिंगाइदा फत्तबदगी अफबना सरुक हेलबदि खुरा असे सोइदना हिंकलकनी करिगुंबा मित्रंगी पुखरी असिदा लैरिबा nga hingchabi sing asina khurabu chakrabadi moigi mungda kari haina haigani tompokti makoi anina sanariba waridu tabada yamna ngaklammi tompokso nupa ani dugi manakta changlai tompok nupa ani du da onsinduna nakhoi ani nga saidagi hainaribudubu karino
ꯃꯥꯡꯗ ꯎꯔꯤꯕ ꯄꯨꯈ꯭ꯔꯤ ꯑꯁꯦ ꯑꯆꯝꯕ ꯄꯨꯈ꯭ꯔꯤ ꯅꯠꯇꯦ, ꯃꯤꯇ꯭ꯔꯪꯒꯤ ꯄꯨꯈ꯭ꯔꯤꯅꯤ꯫ ꯄꯨꯈ꯭ꯔꯤ ꯑꯁꯤꯗ ꯑꯆꯧꯕ ꯉꯥ ꯍꯤꯡꯆꯥꯕꯤ ꯃꯌꯥꯝ ꯑꯃ ꯂꯩ꯫ ꯃꯤꯇ꯭ꯔꯪꯒꯤ ꯄꯨꯈ꯭ꯔꯤ ꯑꯁꯤꯗ ꯃꯤ ꯑꯁꯤꯕ ꯊꯥꯗꯕꯗ ꯃꯤ ꯑꯗꯨꯅ ꯍꯤꯡꯂꯤꯉꯩꯗ ꯑꯐꯕ ꯁꯔꯨꯛꯅ ꯍꯦꯜꯂꯕꯗꯤ ꯃꯤ ꯑꯗꯣ ꯑꯃꯨꯛ ꯍꯤꯡꯒꯠꯍꯟꯕ ꯉꯝꯒꯅꯤ꯫ ꯑꯗꯨꯕꯨ ꯐꯠꯇꯕ ꯁꯔꯨꯛꯅ ꯍꯦꯜꯂꯕꯗꯤ ꯉꯥ ꯍꯤꯡꯆꯥꯕꯤꯁꯤꯡ ꯑꯗꯨꯅ ꯑꯁꯤꯕ ꯍꯛꯆꯥꯡ ꯑꯗꯨꯕꯨ ꯁꯣꯏꯗꯅ ꯆꯥꯒꯅꯤ꯫ ꯅꯣꯏꯅ ꯍꯥꯏꯔꯤꯕꯗꯨꯕꯨ ꯑꯆꯨꯝꯕꯔꯅꯦ? ꯆꯨꯝꯃꯤ ꯆꯨꯝꯗꯦ ꯍꯥꯏꯕꯗꯣ ꯌꯦꯡꯂꯁꯤ꯫ ꯑꯁꯤ ꯍꯥꯏꯗꯨꯅ ꯑꯁꯤꯕ ꯍꯛꯆꯥꯡ ꯑꯗꯨ ꯄꯨꯈ꯭ꯔꯤ ꯑꯗꯨꯗ ꯊꯥꯗꯔꯝꯃꯤ꯫ ꯑꯁꯤꯕ ꯍꯛꯆꯥꯡ ꯑꯗꯨꯁꯨ ꯄꯨꯈ꯭ꯔꯤ ꯃꯅꯨꯡꯗ ꯂꯨꯞꯈꯤ꯫ ꯏꯁꯤꯡ ꯑꯗꯨꯁꯨ ꯏꯔꯩ ꯌꯥꯝꯅ ꯀꯟꯅ ꯆꯦꯜꯂꯝꯃꯤ꯫ ꯑꯀꯣꯏꯕꯗꯨ ꯅꯨꯡꯁꯤꯠꯁꯨ ꯌꯥꯝꯅ ꯀꯟꯅ ꯁꯤꯠꯂꯝꯃꯤ꯫ ꯅꯣꯡ ꯃꯃꯤꯠꯁꯨ ꯌꯥꯝꯅ ꯈꯛꯂꯝꯃꯤ꯫ ꯉꯥꯏꯍꯥꯛꯀꯤ ꯃꯇꯨꯡꯗ ꯅꯨꯡꯁꯤꯠ ꯁꯤꯠꯂꯝꯕ ꯑꯗꯨꯁꯨ ꯂꯦꯞꯈꯤꯔꯝꯃꯤ꯫ ꯃꯈꯣꯏꯅ ꯄꯨꯈ꯭ꯔꯤ ꯑꯗꯨꯗ ꯂꯪꯊꯈꯤꯕ ꯈꯨꯔꯥ ꯑꯗꯨ ꯑꯃꯨꯛ ꯍꯤꯡꯒꯠꯂꯛꯇꯨꯅ ꯄꯨꯈ꯭ꯔꯤ ꯑꯗꯨꯗꯒꯤ ꯀꯥꯈꯠꯂꯛꯏ꯫ ꯃꯗꯨ ꯎꯕꯗ ꯃꯈꯣꯏ ꯑꯍꯨꯝꯗꯨ ꯌꯥꯝꯅ ꯍꯔꯥꯎꯔꯝꯃꯤ꯫ ꯅꯨꯄꯥ ꯑꯃꯅ, ꯈꯨꯔꯥꯅ ꯑꯃꯨꯛ ꯍꯤꯡꯒꯠꯂꯛꯄꯁꯦ ꯑꯩꯈꯣꯏ ꯌꯥꯝꯅ ꯍꯔꯥꯎꯏ꯫ ꯃꯁꯤ ꯄꯨꯝꯅꯃꯛꯁꯦ ꯏꯁꯣꯔ ꯃꯥꯒꯤ ꯊꯧꯖꯥꯜꯅꯤ꯫ ꯃꯁꯤ ꯍꯥꯏꯗꯨꯅ ꯃꯈꯣꯏꯁꯨ ꯃꯌꯨꯝꯗ ꯆꯠꯈ꯭ꯔꯦ꯫ ꯇꯣꯝꯄꯣꯛꯅ ꯋꯥꯈꯜꯗ ꯈꯜꯂꯤ, ꯄꯥꯎ ꯑꯁꯦ ꯑꯩꯅ ꯈꯨꯂꯥꯛꯄꯗ ꯇꯝꯂꯕꯗꯤ ꯈꯨꯂꯥꯛꯄꯅ ꯍꯔꯥꯎꯗꯨꯅ ꯑꯩꯕꯨ ꯉꯥꯛꯄꯤꯔꯅꯤ꯫ ꯑꯩ ꯌꯨꯝꯗ ꯍꯜꯂꯒꯦ꯫ ꯑꯁꯤ ꯈꯜꯂꯗꯨꯅ ꯇꯣꯝꯄꯣꯛꯇꯨ ꯃꯌꯨꯝꯗ ꯍꯜꯂꯛꯂꯝꯃꯤ꯫ ꯑꯁꯪꯕꯤꯁꯨ ꯃꯆꯥꯒꯤ ꯋꯥꯈꯜꯗ ꯇꯨꯝꯕ ꯌꯥꯔꯝꯗꯦ꯫ ꯃꯆꯥ ꯍꯜꯂꯛꯄꯗꯨ ꯎꯕꯗ ꯑꯁꯪꯕꯤꯗꯨ ꯌꯥꯝꯅ ꯍꯔꯥꯎꯔꯝꯃꯤ꯫ ꯏꯃꯥꯒꯤ ꯕꯨꯡꯉꯣ, ꯅꯪ ꯍꯜꯂꯛꯑꯦꯗꯅ꯫ ꯍꯧꯖꯤꯛꯇꯤ ꯏꯆꯥꯅ ꯌꯨꯝ ꯑꯁꯤꯗ ꯂꯩꯕꯗ ꯀꯅꯥꯃꯠꯇꯅ ꯀꯔꯤꯃꯠꯇ ꯍꯥꯏꯔꯛꯂꯔꯣꯏ꯫ ꯈꯨꯂꯥꯛꯄꯗꯣ ꯂꯤꯟꯅ ꯆꯤꯛꯇꯨꯅ ꯁꯤꯔꯦ꯫ ꯇꯣꯝꯄꯣꯛ ꯌꯥꯝꯅ ꯉꯛꯅ, ꯀꯔꯤ ꯍꯥꯏꯕ? ꯏꯃꯥ, ꯈꯨꯂꯥꯛꯄꯕꯨ ꯁꯤꯔꯦ ꯍꯥꯏꯕ? ꯉꯁꯥꯏꯗꯣ ꯂꯤꯟꯅ ꯆꯤꯛꯄꯗꯒꯤ ꯁꯤꯔꯦ ꯍꯥꯏꯌꯦ꯫ ꯏꯃꯥ, ꯅꯆꯥꯅ ꯌꯨꯝ ꯑꯁꯤꯗꯒꯤ ꯆꯠꯈꯤꯕ ꯑꯗꯨꯗ ꯎꯃꯪ ꯃꯅꯨꯡꯗ ꯅꯨꯄꯥ 2 ꯂꯩꯕ ꯊꯦꯡꯅꯔꯝꯃꯤ꯫ ꯇꯣꯝꯄꯣꯛꯅ ꯃꯃꯥꯗ ꯋꯥꯔꯤ ꯄꯨꯝꯕ ꯂꯤꯔꯝꯃꯤ꯫ ꯇꯣꯝꯄꯣꯛꯅ ꯍꯥꯏꯔꯤꯕꯁꯤꯡ ꯑꯗꯨ ꯑꯁꯪꯕꯤꯅꯗꯤ ꯍꯥꯏꯖꯤꯜꯂꯤꯅꯤ ꯍꯥꯏꯅ ꯈꯜꯂꯝꯃꯤ꯫ ꯏꯃꯥ, ꯑꯩ ꯈꯨꯂꯥꯛꯄꯒꯤ ꯃꯅꯥꯛꯇ ꯆꯠꯇꯨꯅ ꯃꯤꯇ꯭ꯔꯪꯒꯤ ꯄꯨꯈ꯭ꯔꯤ ꯑꯗꯨꯗ ꯊꯥꯗꯅꯕ ꯍꯥꯏꯗꯨꯅ ꯑꯩ ꯍꯥꯏꯔꯨꯈꯤꯒꯦ꯫ ꯑꯁꯤ ꯍꯥꯏꯔꯒ ꯇꯣꯝꯄꯣꯛꯇꯨ ꯆꯠꯈꯤ꯫ ꯃꯃꯥꯅ ꯈꯥꯝꯕꯒ ꯅꯪꯍꯧꯗꯦ꯫ ꯏꯆꯥꯁꯦ ꯑꯃꯨꯛ ꯈꯨꯗꯣꯡꯊꯤꯕ ꯅꯪꯕ ꯇꯥꯔꯦ꯫ ꯇꯣꯝꯄꯣꯛꯇꯨ ꯑꯁꯨꯝ ꯂꯥꯛꯄꯅ ꯈꯨꯂꯥꯛꯄꯒꯤ ꯌꯨꯝ ꯌꯧꯔꯛꯂꯝꯃꯤ꯫ ꯈꯨꯂꯥꯛꯄꯒꯤ ꯌꯨꯝ ꯑꯗꯨꯗ ꯃꯤ ꯃꯌꯥꯝ ꯑꯃꯁꯨ ꯇꯤꯟꯗꯨꯅ ꯂꯩꯔꯝꯃꯤ꯫ ꯇꯣꯝꯄꯣꯛ ꯎꯕꯗ ꯅꯨꯄꯥ ꯑꯃꯅ, ꯍꯩ ꯇꯣꯝꯄꯣꯛ, ꯅꯪ ꯍꯧꯖꯤꯛ ꯐꯥꯎꯕ ꯈꯨꯜ ꯑꯁꯤ ꯊꯥꯗꯣꯛꯇꯨꯅ ꯆꯠꯇ꯭ꯔꯤ꯫ ꯈꯨꯔꯥ, ꯑꯩ ꯈꯨꯂꯥꯛꯄꯕꯨ ꯑꯃꯨꯛ ꯍꯤꯡꯒꯠꯍꯟꯅꯅꯕ ꯋꯥ ꯑꯃ ꯍꯥꯏꯒꯦ ꯍꯥꯏꯗꯨꯅ ꯂꯥꯛꯄꯅꯤ꯫ ꯊꯪꯅꯕ ꯈꯨꯜꯒ ꯑꯩꯈꯣꯏꯒꯤ ꯈꯨꯜ ꯑꯁꯤꯒ ꯐꯥꯎꯅꯐꯝ ꯄꯨꯈ꯭ꯔꯤ ꯑꯃ ꯂꯩꯕꯅꯤ꯫ ꯃꯗꯨꯒꯤ ꯄꯨꯈ꯭ꯔꯤ ꯑꯗꯣ ꯑꯆꯝꯕ ꯄꯨꯈ꯭ꯔꯤ ꯅꯠꯇꯦ, ꯃꯤꯇ꯭ꯔꯪꯒꯤ ꯄꯨꯈ꯭ꯔꯤꯅꯤ꯫ ꯄꯨꯈ꯭ꯔꯤ ꯑꯗꯨꯗ ꯑꯁꯤꯕ ꯃꯤ ꯑꯃ ꯊꯥꯗꯕꯗ ꯈꯨꯗꯛꯇ ꯍꯤꯡꯒꯠꯍꯟꯕꯁꯨ ꯉꯝꯃꯤ꯫ ꯅꯨꯄꯥ ꯑꯃꯅ, ꯃꯥꯒꯤ ꯑꯣꯏꯗꯕ ꯉꯥꯡꯕꯁꯤ ꯂꯦꯞꯇ꯭ꯔꯤꯅꯦꯍꯦ꯫ ꯍꯩ, ꯃꯁꯤ ꯐꯨꯔꯒ ꯑꯝꯇ ꯇꯥꯟꯊꯣꯛꯀꯅꯤꯍꯦ꯫ ꯈꯨꯔꯥ, ꯑꯩꯅ ꯍꯥꯏꯖꯔꯤꯕꯁꯤ ꯑꯁꯦꯡꯕꯅꯤ꯫ ꯈꯨꯔꯥ ꯍꯣꯏꯅ ꯑꯩꯅ ꯍꯥꯏꯔꯤꯕꯁꯤꯗ ꯊꯥꯖꯗ꯭ꯔꯒ ꯈꯨꯂꯥꯛꯄꯒꯤ ꯑꯁꯤꯕ ꯍꯛꯆꯥꯡ ꯑꯁꯦ ꯃꯤꯇ꯭ꯔꯪꯒꯤ ꯄꯨꯈ꯭ꯔꯤ ꯑꯗꯨꯗ ꯄꯨꯗꯨꯅ ꯆꯠꯁꯤ꯫ ꯈꯨꯂꯥꯛꯄꯒꯤ ꯃꯆꯥꯅꯨꯄꯥ ꯑꯗꯨꯅ, ꯇꯣꯝꯄꯣꯛ, ꯅꯪꯅ ꯍꯥꯏꯔꯤꯕꯗꯣ ꯆꯨꯝꯗꯤ ꯆꯨꯝꯃꯤꯀꯣ? ꯑꯆꯨꯝꯕꯅꯤ ꯏꯌꯥꯝꯕ꯫ ꯐꯔꯦ ꯃꯌꯥꯝ, ꯑꯩꯈꯣꯏ ꯄꯥꯕꯕꯨ ꯇꯣꯝꯄꯣꯛꯅ ꯍꯥꯏꯔꯤꯕ ꯄꯨꯈ꯭ꯔꯤ ꯑꯗꯨꯗ ꯄꯨꯗꯨꯅ ꯆꯠꯂꯁꯤ꯫ ꯀꯔꯤꯒꯨꯝꯕ ꯑꯩꯈꯣꯏ ꯄꯥꯕꯅ ꯍꯤꯡꯒꯠꯂꯛꯂꯕꯗꯤ ꯐꯩ꯫ ꯍꯤꯡꯒꯠꯂꯛꯇ꯭ꯔꯕꯗꯤ ꯇꯣꯝꯄꯣꯛ, ꯅꯪ ꯑꯐꯕ ꯑꯣꯏꯔꯣꯏꯀꯣ꯫ ꯑꯁꯨꯝꯅ ꯍꯥꯏꯅꯗꯨꯅ ꯈꯨꯂꯥꯛꯄꯒꯤ ꯑꯁꯤꯕ ꯍꯛꯆꯥꯡ ꯑꯗꯨ ꯃꯤꯇ꯭ꯔꯪꯒꯤ ꯄꯨꯈ꯭ꯔꯤ ꯑꯗꯨꯗ ꯄꯨꯔꯛꯇꯨꯅ ꯄꯨꯈ꯭ꯔꯤ ꯑꯗꯨꯗ ꯊꯥꯗꯔꯝꯃꯤ꯫ ꯉꯥꯏꯍꯥꯛ ꯂꯩꯕꯒ ꯄꯨꯈ꯭ꯔꯤ ꯑꯗꯨꯗ ꯂꯩꯔꯤꯕ ꯉꯥ ꯍꯤꯡꯆꯥꯕꯤꯁꯤꯡ ꯑꯗꯨꯅ ꯈꯨꯂꯥꯛꯄꯒꯤ ꯁꯥꯗꯣꯡ ꯑꯗꯨꯕꯨ ꯆꯥꯔꯝꯃꯤ꯫ ꯃꯗꯨ ꯎꯕꯗ ꯈꯨꯂꯥꯛꯄꯒꯤ ꯃꯆꯥꯅꯨꯄꯥ ꯑꯗꯨ ꯃꯄꯥꯕꯨ ꯀꯧꯗꯨꯅ ꯀꯞꯂꯝꯃꯤ꯫ ꯈꯨꯂꯥꯛꯄꯒꯤ ꯃꯆꯥꯅꯨꯄꯥ ꯑꯗꯨ ꯇꯣꯝꯄꯣꯛꯇ ꯁꯥꯎꯕꯁꯨ ꯌꯥꯝꯅ ꯁꯥꯎꯔꯝꯃꯤ꯫ ꯈꯨꯂꯥꯛꯄꯒꯤ ꯃꯆꯥꯅꯨꯄꯥꯅ ꯇꯣꯝꯄꯣꯛꯇ ꯁꯥꯎꯅ ꯌꯦꯡꯗꯨꯅ, ꯅꯪꯅ ꯑꯩꯈꯣꯏꯗ ꯑꯣꯏꯗꯕ ꯍꯥꯏꯖꯤꯟꯗꯨꯅ ꯑꯩꯒꯤ ꯄꯥꯕꯕꯨ ꯉꯥꯁꯤꯡ ꯑꯁꯤꯒꯤ ꯃꯆꯤꯟꯖꯥꯛ ꯑꯣꯏꯍꯟꯕ ꯅꯠꯇ꯭ꯔꯥ? ꯑꯩꯈꯣꯏꯗ ꯑꯣꯏꯗꯕ ꯉꯥꯡꯕꯒꯤ ꯅꯪꯕꯨ ꯁꯤꯕꯒꯤ ꯆꯩꯔꯥꯛ ꯄꯤꯒꯅꯤ꯫ ꯀꯅꯥ ꯂꯩ? ꯇꯣꯝꯄꯣꯛ ꯑꯁꯦ ꯆꯦꯟꯗꯅꯕ ꯐꯥꯖꯤꯜꯂꯨ꯫ ꯃꯤ ꯈꯔꯅ ꯇꯣꯝꯄꯣꯛꯄꯨ ꯐꯥꯔꯝꯃꯤ꯫ ꯑꯁꯪꯕꯤꯗ ꯈꯨꯜꯒꯤ ꯃꯤ ꯈꯔꯅ ꯈꯨꯂꯥꯛꯄꯒꯤ ꯃꯆꯥꯅ ꯇꯣꯝꯄꯣꯛꯄꯨ ꯐꯥꯍꯧꯔꯦ ꯍꯥꯏꯗꯨꯅ ꯇꯝꯂꯝꯃꯤ꯫ ꯇꯣꯝꯄꯣꯛꯄꯨ ꯍꯥꯠꯀꯅꯤ ꯍꯥꯏꯅꯁꯨ ꯍꯥꯏꯗꯨꯅ ꯇꯝꯂꯝꯃꯤ꯫ ꯃꯗꯨ ꯇꯥꯕꯗ ꯑꯁꯪꯕꯤꯗꯨ ꯒ꯭ꯌꯥꯟ ꯃꯥꯡꯗꯨꯅ ꯂꯩꯃꯥꯏꯗ ꯇꯥꯈꯤ꯫ ꯃꯤꯀꯨꯞ ꯑꯗꯨꯗ ꯑꯁꯪꯕꯤꯒꯤ ꯑꯔꯣꯏꯕ ꯑꯣꯏꯈꯤ꯫ ꯄꯥꯎ ꯑꯗꯨ ꯈꯨꯂꯥꯛꯄꯒꯤ ꯃꯆꯥꯅꯁꯨ ꯇꯥꯔꯗꯨꯅ ꯇꯣꯝꯄꯣꯛꯄꯨ ꯐꯥꯗꯨꯅ ꯊꯝꯂꯤꯕ ꯑꯗꯨꯗ ꯂꯥꯛꯂꯝꯃꯤ꯫ ꯈꯨꯂꯥꯛꯄꯒꯤ ꯃꯆꯥꯅ ꯇꯣꯝꯄꯣꯛꯇ ꯌꯦꯡꯂꯗꯨꯅ, ꯅꯪꯅ ꯑꯩꯒꯤ ꯄꯥꯕꯕꯨ ꯉꯥꯁꯤꯡ ꯑꯗꯨꯒꯤ ꯃꯆꯤꯟꯖꯥꯛ ꯑꯣꯏꯍꯟꯈꯤꯕꯒꯨꯝ ꯅꯪꯒꯤ ꯅꯃꯥꯒꯤ ꯊꯋꯥꯏ ꯌꯥꯎꯗ꯭ꯔꯕ ꯍꯛꯆꯥꯡ ꯑꯗꯨꯁꯨ ꯄꯨꯈ꯭ꯔꯤ ꯑꯗꯨꯗ ꯊꯥꯗꯗꯨꯅ ꯉꯥꯁꯤꯡ ꯑꯗꯨꯒꯤ ꯃꯆꯤꯟꯖꯥꯛ ꯑꯣꯏꯍꯟꯒꯅꯤ꯫ ꯃꯗꯨꯗꯇ ꯑꯩꯅ ꯀꯌꯥꯝ ꯅꯨꯡꯉꯥꯏꯈꯤꯗꯦ ꯍꯥꯏꯕꯗꯣ ꯅꯪꯁꯨ ꯈꯪꯒꯅꯤ꯫ ꯑꯩꯒꯤ ꯏꯃꯥꯒꯤ ꯊꯋꯥꯏ ꯌꯥꯎꯗ꯭ꯔꯕ ꯍꯛꯆꯥꯡ ꯍꯥꯏꯕ? ꯑꯩꯒꯤ ꯏꯃꯥ ꯀꯩꯗꯧꯔꯦ? ꯍꯥꯏꯕꯤꯌꯨ꯫ ꯅꯪꯒꯤ ꯅꯃꯥꯗꯣ ꯅꯪꯒꯤ ꯄꯥꯎ ꯑꯁꯤ ꯇꯥꯕꯗ ꯁꯤꯔꯦ꯫ ꯀꯔꯤ?
ꯑꯩꯒꯤ ꯃꯥꯕꯨ ꯁꯤꯔꯕ? ꯇꯣꯝꯄꯣꯛꯇꯣ ꯃꯃꯥꯕꯨ ꯀꯧꯗꯨꯅ ꯀꯞꯂꯝꯃꯤ꯫ ꯈꯨꯂꯥꯛꯄꯒꯤ ꯃꯆꯥꯅ ꯃꯥꯒꯤ ꯃꯤ ꯈꯔꯗ ꯇꯣꯝꯄꯣꯛꯄꯨ ꯄꯨꯔꯛꯅꯕ ꯍꯥꯏꯔꯝꯃꯤ꯫ ꯃꯥꯒꯤ ꯃꯤꯁꯤꯡ ꯑꯗꯨꯅ ꯇꯣꯝꯄꯣꯛꯄꯨ ꯄꯨꯔꯛꯂꯝꯃꯤ꯫ ꯃꯌꯥꯝ ꯑꯗꯨꯁꯨ ꯇꯣꯝꯄꯣꯛꯀꯤ ꯃꯃꯥ ꯑꯗꯨ ꯄꯨꯈ꯭ꯔꯤ ꯑꯗꯨꯗ ꯊꯥꯗꯕ ꯌꯦꯡꯕ ꯂꯥꯛꯂꯝꯃꯤ꯫ ꯃꯗꯨ ꯎꯕꯗ ꯃꯤ ꯈꯔꯅ ꯇꯣꯝꯄꯣꯛꯀꯤ ꯃꯃꯥꯒꯤ ꯊꯋꯥꯏ ꯌꯥꯎꯗ꯭ꯔꯕ ꯍꯛꯆꯥꯡ ꯑꯗꯨ ꯄꯨꯔꯛꯇꯨꯅ ꯄꯨꯈ꯭ꯔꯤ ꯑꯗꯨꯗ ꯊꯥꯗꯔꯝꯃꯤ꯫ ꯑꯁꯪꯕꯤꯒꯤ ꯊꯋꯥꯏ ꯌꯥꯎꯗ꯭ꯔꯕ ꯍꯛꯆꯥꯡ ꯑꯗꯨ ꯏꯁꯤꯡ ꯃꯅꯨꯡ ꯑꯗꯨꯗ ꯂꯨꯞꯈꯤ꯫ ꯑꯀꯣꯏꯕꯗꯨ ꯅꯨꯡꯁꯤꯠ ꯌꯥꯝꯅ ꯀꯟꯅꯁꯨ ꯁꯤꯠꯂꯝꯃꯤ꯫ ꯃꯌꯥꯝꯗꯣ ꯑꯣꯏꯔꯤꯕ ꯃꯇꯧ ꯑꯗꯨ ꯎꯕꯗ ꯀꯤꯅꯔꯝꯃꯤ꯫ ꯉꯥꯏꯍꯥꯛ ꯂꯩꯕꯒ ꯑꯁꯪꯕꯤꯗꯣ ꯏꯁꯤꯡ ꯃꯅꯨꯡꯗꯒꯤ ꯍꯤꯡꯅ ꯀꯥꯈꯠꯂꯛꯏ꯫ ꯃꯗꯨ ꯎꯕꯗ ꯃꯌꯥꯝ ꯑꯗꯨ ꯂꯣꯏꯅ ꯉꯛꯅꯔꯝꯃꯤ꯫ ꯇꯣꯝꯄꯣꯛ ꯍꯔꯥꯎꯅ, "ꯑꯩ ꯈꯪꯏ, ꯏꯃꯥ ꯑꯃꯨꯛ ꯍꯟꯅ ꯍꯤꯡꯒꯠꯂꯛꯀꯅꯤ ꯍꯥꯏꯕ ꯅꯆꯥꯅ ꯊꯥꯖꯩ." ꯈꯨꯂꯥꯛꯄꯒꯤ ꯃꯆꯥꯅ ꯇꯣꯝꯄꯣꯛꯇ ꯌꯦꯡꯗꯨꯅ, "ꯃꯇꯧ ꯀꯔꯝꯅ ꯑꯣꯏꯊꯣꯛꯄ ꯌꯥꯔꯤꯕꯅꯣ? ꯇꯣꯝꯄꯣꯛꯀꯤ ꯃꯃꯥꯅ ꯍꯤꯡꯒꯠꯂꯛꯂꯒ ꯑꯩꯒꯤ ꯄꯥꯕꯅ ꯍꯤꯡꯒꯠꯂꯛꯇ꯭ꯔꯤꯕ ꯑꯁꯤꯅ ꯀꯔꯤꯒꯤ? ꯈꯨꯂꯥꯛꯄꯅ ꯍꯤꯡꯒꯠꯂꯛꯇ꯭ꯔꯤꯕ ꯑꯗꯨꯗꯤ ꯃꯗꯨꯒꯤ ꯃꯔꯝꯗꯤ ꯑꯇꯩꯒꯤ ꯅꯠꯇꯦ, ꯑꯐꯕꯗꯒꯤ ꯐꯠꯇꯕꯅ ꯁꯔꯨꯛ ꯍꯦꯟꯕꯒꯤ ꯉꯥ ꯍꯤꯡꯆꯥꯕꯤꯁꯤꯡ ꯑꯗꯨꯅ ꯏꯄꯥ ꯈꯨꯂꯥꯛꯄꯒꯤ ꯁꯥꯗꯣꯡ ꯑꯗꯨꯕꯨ ꯆꯥꯈꯤꯕꯅꯤ." ꯈꯨꯜꯒꯤ ꯃꯤꯑꯣꯏ ꯑꯃꯅ, "ꯇꯣꯝꯄꯣꯛꯅ ꯍꯥꯏꯔꯤꯕꯁꯦ ꯆꯨꯝꯒꯅꯤ. ꯈꯨꯂꯥꯛꯄꯁꯦ ꯑꯐꯕ ꯃꯤ ꯅꯠꯇꯦ. ꯃꯥꯅ ꯍꯤꯡꯂꯤꯉꯩꯗ ꯐꯠꯇꯕ ꯊꯕꯛ ꯀꯌꯥ ꯇꯧꯈꯤ. ꯃꯗꯨꯅ ꯃꯔꯝ ꯑꯣꯏꯔꯒ ꯃꯤꯇ꯭ꯔꯪꯒꯤ ꯄꯨꯈ꯭ꯔꯤ ꯑꯁꯤꯗ ꯊꯥꯗꯕꯗ ꯉꯥ ꯍꯤꯡꯆꯥꯕꯤꯁꯤꯡ ꯑꯁꯤꯅ ꯆꯥꯈꯤꯕꯅꯤ." ꯈꯨꯂꯥꯛꯄꯒꯤ ꯃꯆꯥ ꯑꯗꯨꯁꯨ ꯏꯀꯥꯏꯕ ꯐꯥꯎꯔꯝꯃꯤ꯫ "ꯇꯣꯝꯄꯣꯛ, ꯅꯪꯅ ꯍꯥꯏꯕꯁꯤꯡ ꯑꯗꯣ ꯑꯆꯨꯝꯕ ꯑꯣꯏꯔꯝꯂꯦ. ꯑꯩꯒꯤ ꯄꯥꯕꯅ ꯐꯠꯇꯕꯗꯒꯤ ꯉꯥ ꯍꯤꯡꯆꯥꯕꯤꯁꯤꯡ ꯑꯗꯨꯅ ꯑꯩꯒꯤ ꯄꯥꯕꯕꯨ ꯆꯥꯈꯤꯕ ꯑꯣꯏꯔꯝꯂꯦ. ꯑꯩꯅ ꯅꯪꯕꯨ ꯊꯥꯗꯣꯛꯄꯤꯔꯒꯦ." ꯑꯁꯨꯝꯅ ꯈꯨꯂꯥꯛꯄꯒꯤ ꯃꯆꯥꯅꯨꯄꯥꯅ ꯇꯣꯝꯄꯣꯛꯄꯨ ꯊꯥꯗꯣꯛꯄꯤꯔꯛꯂꯝꯃꯤ꯫ ꯅꯨꯃꯤꯠ ꯑꯁꯤꯗꯒꯤ ꯇꯣꯝꯄꯣꯛꯁꯨ ꯑꯣꯏꯗꯕ ꯋꯥ ꯉꯥꯡꯈꯤꯗ꯭ꯔꯦ꯫ ꯇꯣꯝꯄꯣꯛꯁꯨ ꯃꯃꯥꯒꯤ ꯃꯇꯦꯡ ꯄꯥꯡꯗꯨꯅ ꯂꯩꯔꯝꯃꯤ꯫ ꯈꯨꯜ ꯑꯗꯨꯒꯤ ꯃꯤꯁꯤꯡꯅꯁꯨ ꯇꯣꯝꯄꯣꯛꯄꯨ ꯌꯥꯝꯅ ꯅꯨꯡꯁꯤꯔꯝꯃꯤ꯫ ꯇꯣꯝꯄꯣꯛꯁꯨ ꯃꯤꯒꯤ ꯃꯇꯦꯡ ꯌꯥꯝꯅ ꯄꯥꯡꯂꯝꯃꯤ꯫ ꯑꯁꯪꯕꯤ ꯃꯆꯥꯅꯨꯄꯥ ꯇꯣꯝꯄꯣꯛꯇ ꯌꯦꯡꯗꯨꯅ, "ꯇꯣꯝꯄꯣꯛ, ꯏꯃꯥ ꯉꯁꯤꯗꯤ ꯅꯪꯉꯣꯟꯗ ꯋꯥ ꯈꯔ ꯍꯥꯏꯒꯦ." "ꯍꯥꯏꯕꯤꯌꯨ ꯏꯃꯥ, ꯀꯔꯤ ꯋꯥꯅꯣ?" "ꯑꯇꯩ ꯅꯠꯇꯦꯗ. ꯍꯧꯖꯤꯛꯇꯤ ꯅꯪꯁꯨ ꯌꯨꯝ ꯀꯩ ꯄꯥꯟꯕ ꯌꯥꯔꯦ. ꯅꯪꯒꯤꯕꯨ ꯈꯪꯅꯖꯕ ꯅꯨꯄꯤꯒ ꯂꯩꯕ꯭ꯔꯣ?" "ꯂꯩꯇꯦꯗ ꯏꯃꯥ, ꯀꯥꯏꯗꯩ ꯅꯨꯄꯤꯅꯣ?" "ꯅꯪꯒꯤ ꯈꯪꯅꯖꯕ ꯂꯩꯇ꯭ꯔꯒꯅ ꯏꯃꯥꯅ ꯌꯨꯝ ꯑꯁꯤꯒꯤ ꯃꯇꯤꯛ ꯆꯥꯕ ꯏꯃꯧ ꯑꯃ ꯊꯤꯔꯒ ꯂꯣꯏꯔꯦꯗꯅ." ꯇꯣꯝꯄꯣꯛꯁꯨ ꯃꯃꯥꯅ ꯍꯥꯏꯔꯤꯕ ꯑꯗꯨꯗ ꯌꯥꯔꯝꯃꯤ꯫ ꯑꯁꯨꯝꯅ ꯑꯁꯪꯕꯤꯅ ꯃꯆꯥꯒꯤꯗꯃꯛ ꯅꯨꯄꯤ ꯑꯃ ꯊꯤꯔꯝꯃꯤ꯫ ꯊꯪꯅꯕ ꯈꯨꯜꯗꯒꯤ ꯂꯦꯝꯕꯤ ꯀꯧꯕ ꯅꯨꯄꯤ ꯑꯃꯒ ꯇꯣꯝꯄꯣꯛꯀ ꯌꯥꯝꯅ ꯆꯥꯎꯅ ꯂꯨꯍꯣꯡꯂꯝꯃꯤ꯫ ꯂꯦꯝꯕꯤꯁꯨ ꯃꯕꯨꯛ ꯃꯄꯥꯎ ꯌꯥꯝꯅ ꯐꯔꯝꯃꯤ꯫ ꯑꯁꯪꯕꯤꯒꯤ ꯏꯃꯨꯡ ꯑꯗꯨ ꯏꯪꯅ ꯆꯤꯛꯅ ꯅꯨꯡꯁꯤꯅꯅ ꯂꯩꯈꯤꯔꯝꯃꯤ꯫